ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯂꯩꯕꯥꯛ ꯑꯁꯤꯅ ꯉꯁꯤ ꯖꯥꯇꯤꯒꯤ ꯃꯄꯥ ꯃꯍꯥꯇꯃꯥ ꯒꯥꯟꯙꯤꯒꯤ 156ꯁꯨꯕ ꯃꯄꯣꯛ ꯀꯨꯝꯑꯣꯟ ꯅꯨꯃꯤꯠꯇ ꯃꯍꯥꯛꯀꯤ ꯃꯐꯝꯗ ꯏꯀꯥꯏ ꯈꯨꯝꯅꯕ ꯎꯠꯄꯒ ꯂꯣꯏꯅꯅ ꯂꯨ ꯅꯥꯟꯕꯒꯤ ꯊꯧꯔꯝ ꯀꯌꯥ ꯄꯥꯛ ꯁꯟꯅ ꯄꯥꯡꯊꯣꯛꯈ꯭ꯔꯦ꯫ ꯂꯩꯕꯥꯛꯀꯤ ꯀꯣꯅꯨꯡ ꯗꯦꯜꯂꯤꯗ ꯂꯩꯕ ꯕꯥꯄꯨꯒꯤ ꯁꯃꯥꯙꯤ ꯔꯥꯖꯘꯥꯠꯇ ꯑꯌꯨꯛ ꯑꯉꯟꯕꯗꯒꯤ ꯙꯔꯃ ꯄꯨꯝꯅꯃꯛꯀꯤ ꯑꯣꯏꯕ ꯂꯥꯏꯁꯣꯜ ꯁꯚꯥ ꯄꯥꯡꯊꯣꯛꯈꯤ꯫ ꯉꯁꯤ ꯑꯁꯤ ꯚꯥꯔꯠꯀꯤ ꯄ꯭ꯔꯙꯥꯟ ꯃꯟꯇ꯭ꯔꯤ ꯑꯣꯏꯔꯝꯕ ꯂꯥꯜ ꯕꯍꯥꯗꯨꯔ ꯁꯥꯁꯇ꯭ꯔꯤꯒꯤ 121ꯁꯨꯕ ꯃꯄꯣꯛ ꯀꯨꯝꯑꯣꯟ ꯅꯨꯃꯤꯠꯁꯨꯅꯤ꯫ ꯔꯥꯁꯇ꯭ꯔꯄꯇꯤ ꯗ꯭ꯔꯧꯄꯗꯤ ꯃꯨꯔꯃꯨ, ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯂꯣꯛ ꯁꯚꯥ ꯑꯙ꯭ꯌꯛꯁ ꯑꯣꯝ ꯕꯤꯔꯂꯥꯅꯆꯤꯡꯕ ꯂꯨꯆꯤꯡꯕ ꯀꯌꯥꯅ ꯃꯍꯥꯇꯃꯥ ꯒꯥꯟꯙꯤ ꯑꯃꯁꯨꯡ ꯂꯥꯜ ꯕꯍꯥꯗꯨꯔ ꯁꯥꯁꯇ꯭ꯔꯤꯒꯤ ꯃꯐꯝꯗ ꯁ꯭ꯔꯙꯥꯟꯖꯂꯤ ꯀꯠꯂꯤ꯫ ꯃꯅꯤꯄꯨꯔꯗꯁꯨ ꯔꯥꯖ꯭ꯌ ꯁꯔꯀꯥꯔꯅ ꯁꯤꯟꯗꯨꯅ ꯏꯝꯐꯥꯜ ꯒꯥꯟꯙꯤ ꯃꯦꯃꯣꯔꯤꯌꯦꯜ ꯍꯣꯜꯗ ꯃꯄꯨꯡ ꯑꯣꯏꯕ ꯊꯧꯔꯝ ꯄꯥꯡꯊꯣꯛꯈꯤ꯫ ꯊꯧꯔꯝ ꯑꯗꯨꯗ ꯋꯥ ꯉꯥꯡꯕꯗ ꯔꯥꯖ꯭ꯌꯄꯥꯜ ꯑꯖꯌ ꯀꯨꯃꯥꯔ ꯚꯜꯂꯥꯅ ꯍꯥꯏ, ꯃꯍꯥꯇꯃꯥ ꯒꯥꯟꯙꯤ ꯑꯁꯤ ꯅꯤꯡꯇꯝ ꯂꯥꯟꯗ ꯑꯆꯧꯕ ꯊꯧꯗꯥꯡ ꯂꯧꯔꯝꯕ ꯈꯛ ꯅꯠꯇꯅ ꯅꯨꯡꯁꯤ ꯆꯥꯟꯅꯕ, ꯑꯍꯤꯡꯁꯥ ꯑꯃꯗꯤ ꯃꯔꯣꯝꯗꯣꯝ ꯂꯦꯞꯆꯕ ꯉꯝꯕ ꯂꯝꯗꯝ ꯑꯃ ꯑꯣꯏꯍꯟꯅꯕꯒꯤ ꯋꯥꯈꯜꯂꯣꯟ ꯁꯟꯗꯣꯛꯂꯝꯕ ꯂꯨꯆꯤꯡꯕ ꯑꯃꯅꯤ꯫ ꯊꯧꯔꯝ ꯑꯗꯨꯗ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇ, ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ, MLAꯁꯤꯡ ꯑꯃꯗꯤ ꯁꯤꯚꯤꯜ ꯑꯃꯁꯨꯡ ꯄꯨꯂꯤꯁꯀꯤ ꯃꯀꯣꯛ ꯊꯣꯡꯕ ꯑꯣꯐꯤꯁꯤꯌꯦꯜ ꯀꯌꯥ ꯁꯔꯨꯛ ꯌꯥꯈꯤ꯫ ꯒꯥꯟꯙꯤ ꯖꯌꯟꯇꯤ, ꯖꯥꯇꯤꯒꯤ ꯂꯨ ꯍꯦꯟꯕꯒꯤ ꯅꯨꯃꯤꯠ ꯄꯥꯂꯟ ꯗꯤꯁꯇ꯭ꯔꯤꯛ ꯑꯦꯗꯃꯤꯅꯤꯁꯇ꯭ꯔꯦꯁꯟꯁꯤꯡꯅ ꯁꯤꯟꯗꯨꯅ ꯇꯣꯉꯥꯟ ꯇꯣꯉꯥꯟꯕ ꯖꯤꯂꯥꯁꯤꯡꯒꯤ ꯗꯤꯁꯇ꯭ꯔꯤꯛ ꯍꯦꯗꯀ꯭ꯋꯥꯔꯇꯔꯁꯤꯡꯗꯁꯨ ꯉꯁꯤ ꯄꯥꯡꯊꯣꯛꯅꯈꯤ꯫ ꯃꯍꯧꯁꯥꯒꯤ ꯆꯠꯅꯕꯤ ꯑꯃꯁꯨꯡ ꯂꯥꯏꯅꯤꯡ ꯂꯥꯏꯁꯣꯜꯒꯤ ꯊꯧꯔꯝꯒ ꯂꯣꯏꯅꯅ ꯉꯁꯤ ꯃꯦꯔꯥꯒꯤ 10ꯅꯤ ꯄꯥꯟꯕ ꯅꯨꯃꯤꯠꯇ ꯀ꯭ꯋꯥꯛ ꯇꯥꯟꯕꯒꯤ ꯊꯧꯔꯝ ꯄꯥꯡꯊꯣꯛꯈꯤ꯫ ꯑꯌꯨꯛ ꯑꯉꯟꯕꯗ ꯁꯅꯥ ꯀꯣꯅꯨꯡꯗ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕ ꯌꯥꯎꯅ ꯑꯃꯥꯏꯕ ꯑꯃꯥꯏꯕꯤꯁꯤꯡꯅ ꯀ꯭ꯋꯥꯛ ꯇꯥꯟꯕꯒꯤ ꯑꯌꯨꯛꯀꯤ ꯂꯥꯏꯊꯧ ꯄꯥꯡꯊꯣꯛꯈꯤ꯫ ꯅꯨꯡꯊꯤꯜꯒꯤ ꯃꯇꯝꯗ ꯅꯤꯡꯊꯧ ꯂꯩꯁꯦꯝꯕ ꯁꯅꯥꯖꯥꯎꯕꯅ ꯁꯅꯥ ꯈꯣꯡ ꯂꯦꯡꯗꯨꯅ ꯋꯥꯡꯈꯩ ꯊꯥꯡꯒꯕꯥꯠ ꯃꯄꯥꯟ ꯀꯝꯃ꯭ꯌꯨꯅꯤꯇꯤ ꯍꯣꯜꯗ ꯀ꯭ꯋꯥꯛ ꯇꯥꯟꯕꯒꯤ ꯃꯄꯨꯡ ꯑꯣꯏꯕ ꯊꯧꯔꯝ ꯄꯥꯡꯊꯣꯛꯈꯤ꯫ ꯏꯝꯐꯥꯜꯒꯤ ꯀꯣꯅꯨꯡ ꯃꯅꯥꯛꯇ ꯂꯩꯕ ꯍꯞꯇꯥ ꯀꯥꯡꯖꯩꯕꯨꯡꯗꯁꯨ ꯀ꯭ꯋꯥꯛ ꯇꯥꯟꯕꯒꯤ ꯊꯧꯔꯝ ꯄꯥꯡꯊꯣꯛꯈꯤ꯫ ꯇꯨꯒꯦꯗꯔ ꯑꯦꯖ ꯋꯥꯟ ꯍꯥꯏꯕ ꯍꯤꯔꯝꯗ ꯄꯤꯁ ꯄꯣꯁꯇꯔ ꯀꯝꯄꯤꯇꯤꯁꯟ ꯑꯃ ꯉꯁꯤ ꯀꯪꯂꯩ ꯏꯅꯥꯠ ꯌꯣꯛꯈꯠꯂꯨꯞ ꯂꯨꯋꯥꯡ ꯁꯪꯕꯨꯡꯒꯤ ꯄꯥꯟꯊꯣꯏꯕꯤ ꯁꯪꯂꯦꯟꯗ ꯄꯥꯡꯊꯣꯛꯈ꯭ꯔꯦ꯫ Lions Club Imphal City United District 322Dꯅ ꯁꯤꯟꯕ ꯀꯝꯄꯤꯇꯤꯁꯟ ꯑꯗꯨꯗ ꯆꯍꯤ 11ꯗꯒꯤ 13 ꯐꯥꯎꯕꯒꯤ ꯃꯅꯨꯡꯗ ꯂꯩꯕ ꯃꯍꯩꯔꯣꯏ 50ꯔꯣꯝꯅ ꯁꯔꯨꯛ ꯌꯥꯈꯤ꯫ ꯏꯝꯐꯥꯜ ꯏꯁꯀꯤ ꯇꯦꯂꯤꯄꯇꯤꯒꯤ ꯏꯝꯐꯥꯜ ꯇꯨꯔꯦꯜꯒꯤ ꯃꯄꯥꯟꯗꯒꯤ ꯅꯨꯄꯥꯒꯤ ꯑꯁꯤꯕ ꯍꯛꯆꯥꯡ ꯑꯃ ꯃꯃꯥꯡ ꯊꯥꯒꯤ 25ꯗ ꯐꯪꯂꯦ꯫ ꯄꯣꯔꯣꯝꯄꯥꯠ ꯄꯨꯂꯤꯁ ꯁ꯭ꯇꯦꯁꯟꯒꯤ ꯆꯦꯔꯣꯜ ꯑꯃꯗ ꯍꯥꯏ, ꯊꯥ ꯑꯁꯤꯒꯤ 5ꯒꯤ ꯅꯨꯡꯊꯤꯜ ꯄꯨꯡ 1 ꯐꯥꯎꯕꯒꯤ ꯃꯅꯨꯡꯗ ꯏꯃꯨꯡ ꯃꯅꯨꯡꯅ ꯃꯁꯛ ꯇꯥꯛꯂꯗ꯭ꯔꯕꯗꯤ ꯑꯥꯏꯟꯒꯤ ꯃꯇꯨꯡ ꯏꯟꯅ ꯑꯔꯣꯏꯕ ꯃꯊꯧ ꯃꯉꯝ ꯄꯥꯡꯊꯣꯛꯈ꯭ꯔꯒꯅꯤ꯫ ꯁ꯭ꯋꯥꯁꯊ ꯅꯥꯔꯤ ꯁꯁꯛꯇ ꯄꯔꯤꯕꯥꯔ ꯑꯚꯤꯌꯥꯟ 2025 ꯑꯃꯁꯨꯡ ꯁ꯭ꯋꯥꯁꯊꯇꯥ ꯍꯤ ꯁꯦꯕꯥ ꯂꯣꯏꯁꯤꯟꯕꯒꯤ ꯊꯧꯔꯝ ꯉꯁꯤ ꯏꯝꯐꯥꯜꯒꯤ ꯂꯝꯐꯦꯜꯄꯥꯠꯇ ꯂꯩꯕ Regional Institute of Medical Sciences, ꯔꯤꯝꯁꯀꯤ general OPD ꯕ꯭ꯂꯣꯛꯇ ꯄꯥꯡꯊꯣꯛꯈ꯭ꯔꯦ꯫ ꯊꯧꯔꯝ ꯑꯗꯨꯗ ꯔꯤꯝꯁꯀꯤ ꯗꯤꯔꯦꯛꯇꯔ ꯄ꯭ꯔꯣꯐꯦꯁꯔ ꯖꯤ ꯁꯨꯅꯤꯜ ꯀꯨꯃꯥꯔ ꯁꯔꯃꯅ ꯊꯥ ꯑꯃ ꯆꯨꯞꯅ ꯄꯥꯡꯊꯣꯛꯀꯗꯕ ꯁ꯭ꯄꯦꯁꯤꯌꯦꯜ ꯀꯦꯝꯄꯦꯟ 5.0 ꯑꯃꯗꯤ ꯁ꯭ꯋꯥꯁꯊ ꯚꯥꯔꯠ ꯗꯤꯕꯁ ꯍꯧꯗꯣꯛꯈꯤ꯫ ꯊꯧꯔꯝ ꯑꯗꯨꯗ ꯏꯟꯁꯇꯤꯇ꯭ꯌꯨꯠ ꯑꯁꯤꯒꯤ ꯃꯀꯣꯛ ꯊꯣꯡꯕ ꯑꯣꯐꯤꯁꯤꯌꯦꯜ ꯀꯌꯥ ꯁꯔꯨꯛ ꯌꯥꯈꯤ꯫ ꯅꯣꯅꯦ ꯖꯤꯂꯥꯒꯤ ꯂꯣꯡꯃꯥꯏꯗ ꯂꯩꯕ ꯑꯥꯗꯤ ꯁꯦꯕꯥ ꯀꯦꯟꯗ꯭ꯔꯗ ꯉꯁꯤ ꯑꯈꯟꯅꯕ ꯒ꯭ꯔꯥꯝ ꯁꯚꯥꯒꯤ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯅ ꯀꯨꯝꯖꯥ 2024-25ꯒꯤ ꯑꯣꯏꯅ ꯄꯥꯏꯈꯠꯀꯗꯕ ꯊꯕꯛ ꯊꯧꯔꯝ ꯀꯌꯥ ꯂꯦꯞꯊꯣꯛꯈꯤ꯫ ꯎꯈ꯭ꯔꯨꯜ ꯖꯤꯂꯥꯒꯤ ꯃꯅꯨꯡ ꯆꯟꯕ ꯁꯤꯔꯥꯔꯥꯈꯣꯡ ꯈꯨꯜꯗ ꯉꯁꯤ ꯄꯥꯡꯊꯣꯛꯈꯤꯕ ꯑꯈꯟꯅꯕ ꯒ꯭ꯔꯥꯝ ꯁꯚꯥꯒꯤ ꯃꯤꯐꯝꯅ ꯑꯥꯗꯤ ꯀꯔꯃ ꯌꯣꯒꯤ ꯑꯚꯤꯌꯥꯟꯒꯤ ꯃꯈꯥꯗ ꯄꯥꯏꯈꯠꯀꯗꯕ ꯆꯥꯎꯈꯠ ꯊꯧꯔꯥꯡꯒꯤ ꯊꯕꯛꯁꯤꯡ ꯂꯦꯞꯊꯣꯛꯈ꯭ꯔꯦ꯫ ꯆꯥꯟꯗꯦꯜ ꯖꯤꯂꯥꯒꯤ ꯃꯣꯟꯁꯥꯡ ꯄꯟꯊꯥ ꯚꯤꯂꯦꯖꯇ ꯉꯁꯤ ꯄꯥꯡꯊꯣꯛꯈꯤꯕ ꯒ꯭ꯔꯥꯝ ꯁꯚꯥꯒꯤ ꯃꯤꯐꯝꯅ ꯀꯨꯝꯖꯥ 2030 ꯐꯥꯎꯕꯒꯤ ꯃꯅꯨꯡꯗ ꯂꯨꯄꯥ ꯀꯣꯇꯤ 5 ꯔꯣꯝ ꯊꯥꯗꯗꯨꯅ ꯆꯥꯎꯈꯠ ꯊꯧꯔꯥꯡꯒꯤ ꯊꯕꯛ ꯀꯌꯥ ꯄꯥꯡꯊꯣꯛꯅꯅꯕ ꯋꯥꯔꯦꯞꯅꯈ꯭ꯔꯦ ꯍꯥꯏꯔꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯇꯃꯦꯡꯂꯣꯡꯅ ꯁꯤꯟꯗꯨꯅ ꯉꯁꯤ ꯗꯨꯏꯒꯥꯡꯂꯣꯡ ꯚꯤꯂꯦꯖ ꯀꯝꯃ꯭ꯌꯨꯅꯤꯇꯤ ꯍꯣꯜꯗ ꯑꯥꯗꯤ ꯀꯔꯃ ꯌꯣꯒꯤ ꯑꯚꯤꯌꯥꯟꯒꯤ ꯃꯈꯥꯗ ꯚꯤꯂꯦꯖ ꯑꯦꯛꯁꯟ ꯄ꯭ꯂꯥꯟ ꯍꯧꯗꯣꯛꯈ꯭ꯔꯦ꯫ "Politics is Freedom from Violence, Philosophical and Theological Perspectives" ꯍꯥꯏꯕ ꯍꯤꯔꯝꯗ ꯈꯟꯅ ꯅꯩꯅꯕꯒꯤ ꯊꯧꯔꯝ ꯑꯃ ꯉꯁꯤ ꯏꯝꯐꯥꯜꯒꯤ ꯍꯌꯤꯡ ꯈꯣꯡꯕꯥꯜ ꯎꯐꯣꯡ ꯌꯨꯝꯐꯝꯗ ꯂꯩꯕ ꯂꯥꯏꯅꯤꯡꯊꯧ ꯁꯅꯥꯃꯍꯤ ꯁꯪꯂꯦꯟꯗ ꯄꯥꯡꯊꯣꯛꯈ꯭ꯔꯦ꯫ ꯊꯧꯔꯝ ꯑꯗꯨꯗ ꯏꯟꯇꯔꯐꯦꯠ ꯐꯣꯔꯝ ꯃꯅꯤꯄꯨꯔꯅ ꯁꯤꯟꯗꯨꯅ ꯄꯥꯡꯊꯣꯛꯈꯤꯕꯅꯤ꯫ ꯃꯍꯥꯇꯃꯥ ꯒꯥꯟꯙꯤꯒꯤ ꯃꯄꯣꯛ ꯀꯨꯝꯑꯣꯟ ꯊꯧꯔꯝꯒ ꯃꯔꯤ ꯂꯩꯅꯅ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯉꯁꯤ GST budget ꯎꯠꯁꯕꯀꯤ ꯃꯈꯥꯗ ꯈꯥꯗꯤ ꯑꯃꯁꯨꯡ ꯈꯨꯡꯒꯪꯒꯤ ꯎꯗ꯭ꯌꯣꯒꯁꯤꯡꯒꯤ ꯄꯣꯠꯂꯝꯁꯤꯡ ꯂꯩꯕꯥꯛ ꯁꯤꯟꯕ ꯊꯨꯡꯕꯗ ꯃꯃꯜ ꯇꯥꯅ ꯌꯣꯟꯅꯅꯕꯒꯤ ꯊꯧꯔꯝ ꯑꯃ ꯅ꯭ꯌꯨ ꯗꯦꯜꯂꯤꯒꯤ ꯈꯥꯗꯤ ꯒ꯭ꯔꯥꯝ ꯎꯗ꯭ꯌꯣꯒ ꯚꯕꯟꯗ ꯄꯥꯡꯊꯣꯛꯈ꯭ꯔꯦ꯫ ꯈꯥꯗꯤꯒꯤ ꯐꯤꯔꯣꯜꯗ ꯆꯥꯗ 20 ꯑꯃꯁꯨꯡ ꯈꯨꯡꯒꯪꯒꯤ ꯑꯣꯏꯕ ꯈꯥꯗꯤꯒꯤ ꯎꯗ꯭ꯌꯣꯒꯀꯤ ꯄꯣꯠꯊꯣꯛꯁꯤꯡꯗꯅ ꯆꯥꯗ 10ꯒꯤ ꯃꯃꯜ ꯇꯥꯊꯅ ꯉꯁꯤꯗꯒꯤ ꯍꯧꯔꯒ ꯅꯕꯦꯝꯕꯔ 5 ꯐꯥꯎꯕꯗ ꯀꯨꯝꯁꯤ ꯆꯍꯤꯒꯤ ꯈꯥꯗꯤ ꯃꯍꯣꯠꯁꯕꯇ ꯌꯣꯟꯒꯅꯤ꯫ ꯊꯧꯔꯝ ꯑꯗꯨꯗ ꯋꯥ ꯉꯥꯡꯕꯗ ꯁ꯭ꯔꯤ ꯁꯥꯍꯅ ꯂꯩꯕꯥꯛ ꯑꯁꯤꯒꯤ ꯃꯤꯌꯥꯝꯗ ꯈꯥꯗꯤꯒꯤ ꯄꯣꯠꯂꯝꯁꯤꯡ ꯍꯦꯟꯅ ꯁꯤꯖꯤꯟꯅꯅꯕ ꯑꯃꯁꯨꯡ ꯂꯩꯕꯥꯛ ꯑꯁꯤꯗ ꯁꯥꯕ ꯄꯣꯠꯂꯝꯁꯤꯡ ꯁꯤꯖꯤꯟꯅꯕꯒꯤ ꯈꯣꯡꯖꯪꯕꯨ ꯁꯧꯒꯠꯅꯕ ꯍꯥꯏꯈꯤ꯫ ꯄꯥꯎ ꯂꯣꯏꯖꯔꯦ꯫